Hello everyone, good morning. ꯉꯁꯥꯏꯗꯒꯤ ꯑꯉꯥꯡ ꯑꯅꯤꯁꯤꯅ ꯂꯥꯡꯕꯁꯤꯅ ꯋꯥ ꯐꯖꯅ ꯍꯥꯏꯒꯦ ꯇꯧꯕꯗꯣ ꯑꯝꯇ ꯉꯝꯗꯦ꯫ ꯑꯗꯣ ꯑꯩꯁꯦ ꯚꯤꯗꯤꯑꯣꯁꯦ ꯀꯨꯏꯔꯦ ꯊꯥꯒꯠꯈꯤꯗꯕ꯫ ꯚꯤꯗꯤꯑꯣꯁꯦ ꯀꯌꯥꯝ ꯀꯨꯏꯔꯦ ꯍꯥꯏꯕꯗ, ꯅꯍꯥꯟ ꯑꯩꯅ ꯂꯥꯁ ꯚ꯭ꯂꯣꯒꯇ ꯑꯩꯅ ꯍꯥꯏꯈꯤꯕꯗꯣ, ꯑꯩ ꯍꯥꯏꯕꯁꯦ ꯑꯍꯤꯡꯒꯤ ꯄꯨꯡ 1, 2ꯗ ꯂꯥꯛꯀꯅꯤ ꯍꯥꯏꯅ꯫ ꯑꯗꯣ ꯃꯥꯁꯦ ꯂꯥꯛꯑꯝꯃꯦ, ꯂꯥꯛꯑ ꯃꯇꯨꯡꯗ ꯅꯣꯡ ꯅꯤꯅꯤ ꯂꯩꯔꯝꯃꯒ ꯑꯃꯨꯛ ꯆꯠꯈꯔꯦ꯫ ꯑꯗꯨꯒꯤ ꯃꯇꯨꯡꯗ ꯑꯩꯁꯦ ꯍꯛꯆꯥꯡ ꯈꯔ ꯅꯨꯡꯉꯥꯏꯇꯅ ꯂꯩꯕꯗꯒꯤ ꯑꯩꯅ ꯚ꯭ꯂꯣꯒꯁꯦ ꯅꯝꯕ ꯉꯝꯗ꯭ꯔꯦ꯫ ꯑꯗꯨꯅ ꯚ꯭ꯂꯣꯒꯁꯦ ꯀꯟꯇꯤꯅ꯭ꯌꯨ ꯆꯠꯊꯕ ꯉꯝꯗ꯭ꯔꯦ꯫ ꯑꯗꯣ ꯍꯧꯖꯤꯛꯇꯤ ꯂꯥꯛꯑꯦ, ꯐꯥꯏꯅꯦꯜꯂꯤ ꯍꯛꯆꯥꯡ ꯈꯔ ꯅꯨꯡꯉꯥꯏꯔꯦ ꯍꯧꯖꯤꯛ꯫ ꯑꯗꯣ ꯑꯩꯅ ꯁꯨꯝ ꯃꯣꯔꯅꯤꯡꯗ ꯏꯃꯥ ꯏꯆꯥ ꯑꯩꯈꯣꯏ ꯑꯍꯨꯝꯅ ꯂꯩꯕ ꯃꯇꯝꯗ ꯑꯩꯅ ꯀꯩ ꯀꯩ ꯇꯧꯋꯦ ꯍꯥꯏꯕꯗꯣ ꯑꯗꯨꯝ ꯁꯤꯌꯔ ꯇꯧꯔꯛꯀꯦ꯫ ꯑꯗꯣ ꯑꯗꯨꯝ ꯃꯌꯥꯝ ꯌꯦꯡꯃꯤꯟꯅꯁꯤ꯫ ꯑꯗꯨꯒ ꯋꯥ ꯑꯃꯈꯛꯀ, ꯑꯩꯁꯦ ꯃꯌꯥꯝꯅ ꯁꯨꯝ ꯍꯪꯕꯤꯔꯛꯏꯀꯣ, ꯁꯤ ꯑꯩꯁꯦ ꯀꯗꯥꯏꯒꯤꯅꯣ ꯀꯔꯤꯅꯣ ꯍꯥꯏꯅ꯫ ꯑꯗꯣ ꯑꯩꯒꯤ ꯑꯁꯦꯡꯕ ꯃꯃꯤꯡꯗꯤ ꯑꯅꯨꯄꯃꯥ ꯀꯧꯏ꯫ ꯑꯩꯒꯤ ꯁꯥꯒꯩꯁꯤꯅ ꯃꯣꯏꯔꯥꯡꯊꯦꯝꯅꯤ꯫ ꯑꯗꯣ ꯑꯩꯁꯦ ꯀꯁꯥꯔ ꯕꯣꯜꯕꯤꯜꯒꯤꯅꯤ꯫ ꯑꯗꯣ ꯌꯨꯝ ꯄꯥꯟꯕꯅ ꯁꯨꯅꯥꯏꯗ ꯌꯨꯝ ꯄꯥꯜꯂꯤ꯫ ꯍꯧꯖꯤꯛꯁꯤꯅ ꯑꯩꯒꯤ ꯁꯥꯒꯩꯁꯦ ꯑꯅꯨꯄꯃꯥ ꯁꯣꯔꯥꯏꯁꯝ ꯑꯣꯏꯔꯦ꯫ ꯑꯗꯨꯅꯤ꯫ ꯑꯗꯣ ꯑꯩ ꯍꯥꯟꯅ ꯁꯨꯝ ꯌꯨꯝꯗ ꯂꯩꯔꯤꯉꯩꯗ, ꯂꯩꯁꯥꯔꯤꯉꯩꯗ, ꯑꯣꯔ ꯀꯩꯅꯣ, ꯑꯉꯥꯡ ꯆꯥꯎꯔ ꯃꯇꯨꯡꯗꯁꯨ ꯖꯣꯕ ꯃꯆꯥ ꯑꯃ ꯇꯧꯔꯝꯃꯤ꯫ ꯑꯗꯣ ꯑꯩꯁꯦ ꯍꯁꯕꯦꯟ ꯃꯅꯥꯛꯇ ꯍꯧꯖꯤꯛ ꯂꯥꯛꯑꯕꯅꯤꯅ ꯖꯣꯕ ꯔꯤꯖꯥꯏꯟ ꯇꯧꯔꯝꯃꯦ꯫ ꯑꯗꯣ ꯍꯧꯖꯤꯛ ꯑꯉꯥꯡ ꯑꯅꯤꯒ ꯍꯥꯎꯁ ꯋꯥꯏꯐ ꯑꯣꯏꯅ ꯁꯨꯝ ꯂꯩꯔꯤꯁꯤꯅꯤ ꯍꯧꯖꯤꯛ ꯌꯨꯝꯗ꯫ ꯑꯗꯣ ꯑꯩꯅ ꯌꯨꯝꯗ ꯑꯉꯥꯡ ꯑꯅꯤꯁꯤꯡꯒ ꯀꯔꯤ ꯀꯔꯤ ꯇꯧꯏ ꯍꯥꯏꯕꯗꯣ ꯑꯗꯨꯝ ꯌꯦꯡꯍꯜꯂꯛꯀꯦ꯫ ꯍꯧꯖꯤꯛꯁꯨ ꯎꯔꯝꯃꯅꯤ ꯑꯩ ꯀꯔꯤ꯫ ꯑꯗꯣ ꯑꯩꯅ ꯚꯤꯗꯤꯑꯣꯁꯦ ꯌꯨꯇ꯭ꯌꯨꯕꯇ, ꯍꯣꯏ ꯏꯃꯥ, ꯑꯩꯀꯣ ꯑꯩꯅ ꯌꯨꯇ꯭ꯌꯨꯕꯁꯦ ꯑꯗꯨꯝ ꯑꯩꯅ ꯆꯤꯟꯕꯨꯗꯤ ꯆꯤꯜꯂꯤ, ꯑꯗꯣ ꯚꯤꯗꯤꯑꯣꯁꯦ ꯃꯔꯛ ꯃꯔꯛꯇ ꯁꯨꯝ ꯍꯥꯞꯄ ꯌꯥꯔꯒꯗꯤ ꯁꯨꯝ ꯃꯔꯛ ꯃꯔꯛꯇ ꯍꯥꯞꯄꯛꯀꯦ꯫ ꯑꯗꯣ ꯀꯩꯅꯣ ꯇꯧꯏ, ꯑꯉꯥꯡ ꯆꯦꯟꯕꯅꯤꯅ ꯌꯥꯝ ꯇꯣꯏ ꯇꯣꯏꯅꯗꯤ ꯍꯥꯞꯄꯛꯄ ꯉꯝꯒꯗꯧ ꯃꯥꯟꯗꯦ꯫ ꯍꯥꯏꯗꯤ ꯑꯉꯥꯡꯁꯤꯒꯤ ꯃꯔꯛꯁꯤꯗ ꯈꯔ ꯑꯩꯅ ꯁꯨꯝ ꯈꯔ ꯆꯤꯟꯕꯗꯣ, ꯆꯤꯜꯂꯁꯨ ꯆꯤꯟꯅ ꯁꯨꯝ ꯑꯩꯅ ꯁꯨꯝ ꯄꯥꯝꯖꯕꯒꯤ ꯑꯩꯅ ꯁꯤ ꯐꯤꯜꯁꯤꯒ ꯑꯩꯅ ꯆꯪꯉꯛꯄꯅꯤ꯫ ꯑꯗꯣ ꯃꯌꯥꯝꯅ ꯀꯩꯒꯨꯝꯕ ꯑꯩꯁꯦ ꯌꯥꯝ ꯊꯤꯅ ꯍꯩꯕꯗꯤ ꯅꯠꯆꯗꯦ꯫ ꯑꯗꯣ ꯀꯩꯒꯨꯝꯕ ꯁꯣꯏꯈꯤꯕ, ꯋꯥ ꯉꯥꯡꯕꯗ ꯈꯔ ꯍꯦꯟꯖꯤꯟꯕ ꯌꯥꯎꯈ꯭ꯔꯕꯁꯨ ꯃꯌꯥꯝꯅ ꯉꯥꯛꯄꯤꯌꯨ꯫ ꯑꯁꯤ ꯍꯥꯏꯔꯒ ꯃꯈꯥ ꯇꯥꯕ ꯁꯨꯝ ꯌꯦꯡꯃꯤꯟꯅꯁꯤ꯫ ꯑꯩ ꯌꯦꯡꯍꯜꯂꯛꯀꯦ ꯀꯩꯀꯩ ꯇꯧꯕ꯫ ꯑꯝꯇ ꯂꯩꯈꯣ꯫ ꯑꯗꯣ ꯑꯩ ꯌꯦꯡꯍꯜꯂꯛꯀꯦ ꯀꯥꯏ ꯑꯩꯈꯣꯏ ꯉꯁꯤ ꯀꯩꯀꯩ ꯇꯧꯕ ꯍꯥꯏꯁꯦ꯫ ꯑꯣ, ꯅꯣꯡꯁꯨ ꯌꯥꯝ ꯀꯟꯅ ꯆꯨꯔꯦ꯫ ꯕꯥꯏ꯫ ꯁꯤꯅꯦ ꯑꯩꯒꯤ ꯅꯣꯡꯉꯥꯜꯂꯛꯄꯒꯤ ꯐꯤꯕꯝ꯫ ꯏꯆꯥꯅꯨꯄꯤꯅ ꯑꯣꯈꯥꯏꯅ ꯁꯥꯟꯅꯅ ꯑꯦꯛꯗꯝ ꯂꯣꯏꯔꯝꯃꯦ꯫ ꯑꯗꯣ ꯑꯩ ꯍꯧꯖꯤꯛ ꯂꯣꯏꯁꯤꯟꯗꯣꯏꯅꯤ꯫ ꯁꯤꯁꯦ ꯉꯔꯥꯡ ꯃꯥꯒꯤ ꯁꯪꯒꯣꯝ ꯑꯣꯔꯗꯔ ꯇꯧꯈꯤꯕ ꯑꯗꯨ ꯂꯥꯛꯑꯦ ꯍꯧꯖꯤꯛ꯫ ꯁꯤ ꯃꯌꯥꯝꯁꯦ 1 ꯃꯤꯅꯤꯠ ꯐꯥꯅ ꯇꯤꯀꯤꯔꯣꯏ ꯉꯥꯏꯍꯥꯛ ꯍꯧꯒꯠꯂꯛꯄꯒ ꯀꯨꯝ ꯆꯈꯥꯏꯈ꯭ꯔꯅꯤ꯫ ꯁꯤ ꯃꯌꯥꯝꯁꯦ ꯍꯧꯖꯤꯛ ꯇꯞ ꯇꯞꯅ ꯂꯣꯏꯁꯤꯟꯒꯦ꯫ ꯑꯩ ꯍꯧꯖꯤꯛ ꯏꯔꯨ ꯀꯥꯔꯦ꯫ ꯑꯗꯣ ꯑꯉꯥꯡ ꯑꯅꯤꯁꯤꯁꯨ ꯍꯧꯒꯠꯅ ꯁꯥꯟꯅꯅ ꯂꯩꯕꯅꯤꯅ ꯃꯣꯏꯒꯤ ꯆꯥꯅꯕ ꯍꯥꯟꯅ ꯇꯧꯕꯤꯔꯨꯒꯦ꯫ ꯑꯗꯣ ꯀꯩꯀꯩ ꯇꯧꯕ ꯌꯥꯕ ꯀꯤꯆꯟ ꯆꯪꯉ ꯈꯪꯉꯅꯤ ꯀꯔꯤ ꯕ꯭ꯔꯦꯛꯐꯥꯁ ꯁꯦꯝꯁꯤꯒꯦꯅ ꯌꯦꯡꯒꯦ꯫ ꯃꯅꯨ ꯂꯥꯎ, ꯂꯥꯎ, ꯂꯥꯎ꯫ ꯁꯪꯒꯣꯝꯒ ꯇꯟꯒ ꯑꯣꯏꯅ ꯍꯧꯕꯤꯔꯅꯤ ꯕ꯭ꯔꯦꯛꯐꯥꯁꯇ꯫ ꯆꯦꯈꯥꯏꯌꯨ, ꯆꯦꯈꯥꯏꯌꯨ ꯅꯣꯏ꯫ ꯀꯨꯏꯍꯧꯔꯣꯏꯁꯦ, ꯉꯥꯏꯍꯥꯛ ꯂꯩꯔꯒ ꯂꯣꯏꯅ ꯂꯣꯏꯗ꯭ꯔꯣꯕꯅꯦ, ꯀꯨꯝ ꯍꯥꯟꯅꯩ ꯐꯤꯕꯝꯗ ꯑꯃꯨꯛ ꯂꯥꯛꯇ꯭ꯔꯣꯕꯅꯦ꯫ ꯅꯪ ꯀꯩꯒꯤ ꯑꯉꯥꯡꯁꯤꯒ, ꯅꯪ ꯎꯔꯗꯤ ꯇꯧꯔꯅꯤ, ꯃꯨꯅꯨ ꯃꯆꯥ꯫ ꯑꯩ ꯄꯥ, ꯑꯩ ꯄꯥ, ꯑꯩ ꯄꯥ꯫ ꯃꯥ ꯅꯪ ꯇꯥꯛꯄꯤꯅꯦ꯫ ꯃꯨꯅꯨ ꯇꯧꯅꯨ, ꯂꯣꯏꯁꯜꯂꯨ꯫ ꯃꯆꯥ ꯂꯣꯏꯁꯜꯂꯣ, ꯐꯖꯅ ꯂꯣꯏꯁꯟꯈꯣ ꯀꯨꯁꯟꯗꯣ꯫ ꯏꯆꯥꯅꯨꯄꯥꯒ ꯑꯩꯒ ꯑꯩꯈꯣꯏ ꯑꯉꯥꯡ ꯑꯩꯈꯣꯏ ꯑꯍꯨꯝꯒꯤ ꯇꯟ ꯃꯉꯥꯈꯛ ꯍꯧꯔꯅꯤ꯫ ꯑꯗꯩ ꯃꯣꯏꯅ ꯀꯌꯥ ꯆꯥꯗꯣꯏꯕ ꯈꯪꯗꯦ, ꯆꯥꯔꯒ ꯂꯦꯝꯍꯧꯕꯗꯨꯅ ꯑꯩꯒꯤ ꯑꯣꯏꯗꯣꯏꯅꯤ, ꯃꯃꯥ ꯑꯩꯒꯤ꯫ ꯑꯩ ꯍꯧꯊꯔꯛꯑꯒꯦ꯫ ꯑꯗꯣ ꯏꯆꯥꯅꯨꯄꯥ ꯄꯔꯥꯊꯥ ꯆꯥꯅꯤꯡꯗꯦ, ꯄꯨꯔꯤ ꯑꯣꯏꯅ ꯆꯥꯅꯤ꯫ ꯃꯅꯨ, ꯂꯥꯎ, ꯕ꯭ꯔꯁ your teeth ꯇꯧꯁꯤꯂꯥ꯫ ꯂꯥꯛꯑꯣ, ꯐꯦꯁ ꯋꯥꯁ ꯇꯧꯁꯤꯂꯥ꯫ ꯕ꯭ꯔꯁ your teeth ꯇꯧꯁꯤꯀꯣ꯫ ꯇꯟ ꯍꯧꯅ ꯂꯣꯏꯔꯦ ꯍꯧꯖꯤꯛ꯫ ꯍꯧꯖꯤꯛ ꯏꯆꯥꯅꯨꯄꯥꯒ ꯑꯩꯒ ꯕ꯭ꯔꯦꯛꯐꯥꯁ ꯆꯥꯔꯅꯤ꯫ ꯑꯩꯒꯤꯅ ꯆꯥ꯫ ꯂꯥꯎ, ꯏꯁ, ꯈꯣꯡꯒ꯭ꯔꯥꯎ ꯂꯧꯊꯣꯛꯑꯝꯃꯦ ꯑꯃꯁꯤꯅ ꯇꯧꯔꯤꯁꯦ꯫ ꯃꯆꯥ, ꯇꯦꯕꯜꯁꯦ ꯀꯔꯤ ꯃꯇꯧꯅꯣ ꯇꯧꯗꯣꯏꯁꯤꯕꯨ? ꯀꯃꯥꯏꯅ ꯆꯥꯗꯣꯔꯤ ꯑꯩꯈꯣꯏ? ꯂꯥꯎ, ꯃꯃꯥ ꯇꯟ ꯄꯨꯊꯣꯔꯛꯑꯒꯦ꯫ ꯁꯤ ꯆꯨꯅꯨꯒꯤ ꯃꯃꯥ ꯍꯥꯞꯄꯤꯗꯣꯏꯅꯤ꯫ ꯃꯃꯥ ꯄꯤꯔꯒꯦ꯫ ꯇꯧꯅꯣꯕ꯫ ꯁꯦ ꯊꯝ, ꯁꯦ ꯊꯝ꯫ ꯑꯩꯈꯣꯏ ꯆꯨꯅꯨꯒꯤ, ꯑꯩꯈꯣꯏ ꯆꯨꯅꯨꯒꯤ꯫ And my, Thank you. And my, ꯑꯅꯤ ꯄꯤꯔꯝꯃꯣ꯫ ꯍꯣꯏ, ꯍꯣꯏ꯫ ꯀꯔꯤ ꯃꯇꯧꯅꯣ ꯌꯦꯡꯉꯨ, ꯁꯨꯃꯥꯏꯅꯕꯨ ꯀꯅꯥ ꯆꯥꯅꯒꯦ ꯇꯦꯕꯜꯁꯦ ꯆꯦꯈꯥꯏꯔꯒꯕ? ꯆꯥꯔꯣ, ꯆꯥꯔꯣ꯫ ꯏꯆꯥꯅꯨꯄꯤꯁꯤꯅ ꯈꯣꯡꯒ꯭ꯔꯥꯎ ꯁꯦꯠꯂꯨ ꯌꯥꯗ ꯂꯪꯊꯣꯛꯑꯝꯃ ꯂꯩꯌꯦ꯫ ꯀꯩꯗꯧꯔꯤꯅꯣ ꯁꯤ ꯃꯨꯅꯨ? ꯍꯥꯎꯕ ꯆꯨꯅꯨ? ꯏꯆꯥꯅꯨꯄꯥꯅ ꯃꯥꯏ ꯁꯪꯒꯣꯝꯁꯦ ꯃꯄꯥꯟ ꯆꯥꯎꯋꯦꯅ ꯑꯩꯉꯣꯟꯗ ꯆꯨꯝꯍꯜꯂꯤꯅꯦ ꯑꯀꯨꯃꯨ꯫ ꯃꯄꯥꯟ ꯆꯥꯎꯔꯒ ꯊꯛꯇꯦ, ꯀꯔꯤ ꯑꯉꯥꯡꯅꯣ ꯈꯪꯗꯦ꯫ ꯍꯥꯎꯕ? ꯅꯨꯄꯥ ꯆꯥꯔꯤ ꯍꯧꯖꯤꯛꯇꯨ꯫ ꯆꯦꯈꯥꯏꯔ ꯆꯦꯈꯥꯏꯔꯒ꯫ ꯃꯉꯥꯁꯨꯕ ꯆꯦꯡ ꯈꯣꯝꯈ꯭ꯔꯦ꯫ ꯀꯟꯅ ꯇꯥꯔꯤ꯫ ꯎꯕ꯭ꯔꯥ? ꯅꯪ ꯁꯥꯟꯅ ꯆꯠꯅꯤꯡꯕ꯭ꯔꯣ? ꯑꯝꯇꯪ ꯒ꯭ꯌꯥꯟ ꯇꯥꯅ ꯆꯥꯊꯣꯛꯑꯒꯦ, ꯑꯗꯨꯒ ꯑꯇꯩ ꯑꯇꯩ ꯊꯕꯛ ꯑꯇꯩꯁꯨ ꯄꯥꯏꯒꯗꯕ ꯂꯩ꯫ ꯁꯥꯟꯅꯒꯦ ꯍꯥꯏꯔꯣ? ꯁꯥꯟꯅꯧ ꯆꯣ꯫ ꯒꯥꯔꯤꯒ ꯎꯕꯤ꯫ ꯅꯥꯔꯛꯀꯅꯤ ꯏꯕꯨꯡꯉꯣ꯫ देवांश ने गुन्नू का नंबर लिया है, मम्मी का। ताकि फोन करे, हम खेलता है फुटबॉल, बताओ। ꯅꯣꯡꯁꯤꯒ ꯁꯥꯟꯅꯔꯗꯤ ꯀꯌꯥꯝ ꯅꯨꯡꯉꯥꯏꯗꯣꯏꯅꯣ꯫ ꯀꯩꯗꯧꯔꯝꯃꯤꯕ ꯊꯨꯅꯨ? ꯂꯣꯏꯁꯜꯂꯣ ꯃꯆꯥ, ꯅꯣꯡ ꯌꯥꯝ ꯀꯟꯅ ꯆꯨꯔꯤ꯫ बात करो꯫ ꯊꯨꯅꯨ, ꯄꯄꯥ ꯃꯤꯁ ꯇꯧꯕ꯭ꯔꯥ? ꯇꯧꯗꯦꯀꯣ? ꯃꯤꯁ ꯇꯧꯗꯦ ꯄꯄꯥ꯫ ꯃꯃꯥꯒ ꯂꯩꯔꯒ ꯅꯨꯡꯉꯥꯏ꯫ ꯊꯨꯅꯨ, ꯆꯠꯂꯣ꯫ देखो, देखो। ꯄꯄꯥ ꯃꯤꯁ ꯇꯧꯕ꯭ꯔꯥ, ꯐꯨꯟꯅꯨ? ꯐꯨꯟꯅꯨ? ꯄꯄꯥ ꯃꯤꯁ ꯇꯧꯕ꯭ꯔꯥ? ꯇꯧꯗꯦ? ꯇꯧꯗꯦ ꯄꯄꯥ ꯃꯤꯁ ꯑꯃꯨꯛ꯫ ꯐꯨꯟꯅꯨ, ꯃꯃꯥ ꯑꯝꯇ ꯋꯥꯔꯤ ꯁꯨꯅꯒꯦ꯫ ꯆꯣ, ꯆꯣ꯫ ꯉꯁꯤꯁꯦ ꯗꯤꯜꯂꯤ ꯇꯥꯎꯊꯗꯧꯔ ꯃꯥꯜꯂꯦ, ꯅꯣꯡꯁꯨ꯫ ꯑꯍꯤꯡꯗꯩ ꯆꯨꯔꯛꯄꯁꯤꯅ ꯍꯧꯖꯤꯛꯐꯥꯎ ꯅꯣꯡ ꯆꯨꯅ ꯂꯩꯔꯤ꯫ ꯅꯪ ꯆꯠꯂꯣ꯫ ꯃꯃꯥ ꯋꯥ ꯍꯥꯏꯒꯦ꯫ ꯃꯌꯥꯝ, ꯚꯤꯗꯤꯑꯣꯁꯦ ꯁꯤꯗ ꯂꯣꯏꯁꯤꯜꯂꯒꯦ꯫ ꯉꯁꯥꯏ ꯑꯩꯅ ꯋꯥ ꯉꯥꯡꯉꯤ ꯃꯇꯝꯗꯨꯒꯗꯤ ꯅꯣꯡꯁꯦ ꯁꯥꯊꯤꯅ ꯆꯨꯈꯠꯂꯛꯇꯅ ꯑꯦꯛꯗꯝ ꯕꯦꯛꯒ꯭ꯔꯥꯎꯟꯗ ꯅꯣꯏꯁꯅ ꯂꯣꯏꯕꯅꯤ꯫ ꯍꯧꯖꯤꯛꯇꯤ ꯈꯤꯇꯪꯗꯤ ꯐꯔꯦ, ꯑꯗꯨꯅ ꯑꯩ ꯚꯤꯗꯤꯑꯣꯁꯦ ꯁꯤꯗ ꯂꯣꯏꯁꯤꯜꯂꯒꯦ꯫ ꯅꯣꯡ ꯍꯥꯡꯉꯦ ꯁꯤꯒ꯫ ꯑꯗꯣ ꯃꯌꯥꯝꯅ ꯑꯩ ꯚꯤꯗꯤꯑꯣꯁꯦ ꯀꯩꯒꯨꯝꯕ ꯅꯨꯡꯉꯥꯏꯕꯤꯔꯒꯗꯤ ꯂꯥꯏꯛ ꯃꯆꯥ ꯑꯃ ꯇꯧꯕꯤꯔꯝꯃꯨ, ꯑꯣꯔ ꯀꯣꯃꯦꯟꯁꯨ ꯃꯆꯥ ꯑꯃꯇꯪ ꯊꯥꯗꯕꯤꯔꯝꯃꯨ꯫ ꯀꯩꯒꯤꯅꯣ ꯍꯥꯏꯗꯤ ꯃꯌꯥꯝꯅ ꯅꯨꯡꯁꯤꯕꯤꯗꯨꯅ ꯅꯨꯡꯁꯤꯅ ꯀꯣꯃꯦꯟꯀ ꯏꯔꯛꯄꯗꯣ ꯌꯥꯝꯅ ꯃꯣꯇꯤꯚꯦꯠ ꯑꯣꯏ꯫ ꯑꯗꯨꯅ ꯚꯤꯗꯤꯑꯣꯁꯦ ꯀꯩꯒꯨꯝꯕ ꯅꯝꯅꯤꯡꯗꯅ ꯁꯨꯝ ꯂꯩꯕ ꯇꯥꯔꯒꯁꯨꯕ, ꯀꯣꯃꯦꯟ ꯃꯌꯥꯝꯗꯣ ꯄꯥꯔꯒ ꯑꯃꯨꯛꯁꯨ ꯁꯨꯝ ꯚꯤꯗꯤꯑꯣ ꯀꯟꯇꯤꯅ꯭ꯌꯨ ꯇꯧꯅꯤꯡꯕ ꯍꯥꯏꯇꯥꯔꯦ, ꯚ꯭ꯂꯣꯒꯀꯁꯦ ꯁꯨꯝ ꯅꯝꯅꯤꯡꯉꯛꯄ꯫ ꯑꯗꯨꯗꯨꯅ ꯃꯌꯥꯝ ꯅꯨꯡꯁꯤꯕꯤꯗꯨꯅ ꯀꯣꯃꯦꯟ ꯑꯃꯇꯪ ꯊꯥꯗꯕꯤꯔꯝꯃꯣ꯫ ꯑꯗꯨꯒꯩꯗꯤ ꯑꯩꯅ ꯀꯩꯒꯨꯝꯕ ꯚꯤꯗꯤꯑꯣꯁꯤꯒ ꯀꯩꯒꯨꯝꯕ ꯍꯦꯟꯖꯤꯟꯕ ꯋꯥꯍꯩ ꯋꯥꯇꯥ ꯍꯥꯏꯈꯤꯕ ꯇꯥꯔꯁꯨ ꯈꯔ ꯉꯥꯛꯄꯤꯌꯨ꯫ ꯑꯗꯣ ꯚꯤꯗꯤꯑꯣꯁꯦ ꯁꯤꯗ ꯂꯣꯏꯁꯤꯜꯂꯒꯦ꯫ ꯑꯗꯣ ꯑꯩꯕꯨ ꯁꯕꯁꯀ꯭ꯔꯥꯏꯕ ꯇꯧꯕꯤꯔꯤꯕ ꯃꯤ ꯄꯨꯝꯅꯃꯛꯄꯨ ꯊꯥꯒꯠꯆꯔꯤ꯫ ꯑꯩꯅ ꯈꯪꯗꯕ ꯑꯌꯥꯝꯕ ꯃꯤ ꯑꯣꯏꯔꯝꯒꯅꯤ, ꯑꯗꯣ ꯀꯣꯃꯦꯟꯇ ꯄꯤꯔꯛꯑꯕꯅꯤꯅ, ꯃꯤꯟꯁ, ꯈꯪꯗ꯭ꯔꯒꯁꯨ ꯀꯣꯃꯦꯟꯒꯤ ꯊ꯭ꯔꯨꯗꯒꯤ ꯈꯪꯉꯦ ꯀꯅꯥꯅ ꯑꯩꯕꯨ ꯁꯞꯄꯣꯔꯠ ꯇꯧꯕꯤ ꯇꯧꯕꯤꯗꯦ ꯍꯥꯏꯕꯗꯣ꯫ ꯑꯗꯨꯅ ꯁꯨꯝ ꯀꯃꯦꯟ ꯇꯧꯗꯨꯅ ꯂꯩꯔꯤꯕ ꯏꯆꯤꯟ ꯏꯅꯥꯎꯁꯨ ꯁꯨꯝ ꯊꯥꯒꯠꯆꯩ꯫ ꯑꯗꯨ ꯑꯣꯏꯔꯒꯁꯨ ꯌꯥꯔꯒꯗꯤ ꯀꯃꯦꯟ ꯃꯆꯥ ꯑꯃꯇꯪ ꯊꯥꯗꯕꯤꯔꯝꯃꯨ, ꯀꯅꯥꯅ ꯀꯔꯤꯅ ꯀꯃꯥꯏꯅ ꯈꯪꯅꯕꯒꯤ꯫ ꯑꯗꯨꯅꯤ꯫ ꯑꯗꯣ ꯚꯤꯗꯤꯑꯣꯁꯦ ꯁꯤꯗ ꯂꯣꯏꯁꯤꯜꯂꯒꯦ꯫ ꯑꯉꯥꯡꯁꯦ ꯍꯌꯦꯡ ꯄꯦꯄꯔ ꯂꯩ, ꯑꯗꯨꯅ ꯉꯥꯏꯍꯥꯛꯇꯪ ꯂꯥꯏꯔꯤꯛ ꯇꯥꯛꯄꯤꯔꯨꯒꯦ꯫ ꯑꯗꯨꯅ ꯚꯤꯗꯤꯑꯣꯁꯤꯁꯨ ꯌꯥꯝ ꯁꯥꯡꯈꯤ ꯇꯥꯔꯦ, ꯑꯇꯩ ꯁꯨꯝ ꯅꯝꯅ ꯂꯩꯕ ꯇꯥꯔꯒꯗꯤ꯫ ꯑꯗꯣ ꯁꯤ ꯍꯥꯏꯔꯒ ꯂꯣꯏꯁꯤꯜꯂꯒꯦ꯫ ꯃꯊꯪꯒꯤ ꯚ꯭ꯂꯣꯒꯇ ꯑꯃꯨꯛ ꯐꯪꯅꯔꯁꯤ꯫ ꯕꯥꯏ ꯕꯥꯏ꯫